Some viewers may find the following video disturbing. Viewer discretion is advised. Hello, bro. Bra, bro, bra. Whatever. Hello, bra. ꯊꯤꯁꯦ ꯀꯃꯥꯏ ꯐꯥꯏꯒꯦ? ꯁꯥꯄꯣꯟ ꯅꯝꯖꯜꯂꯣ, ꯑꯗꯨꯒ ꯐꯥꯏ꯫ ꯌꯥꯃꯦꯇꯦ ꯀꯨꯗꯥꯁꯥꯏ꯫ ꯍꯣ, ꯂꯝꯍꯦꯟꯕ ꯄꯥꯈꯪ꯫ ꯀꯅꯥꯅ ꯍꯧꯏ ꯄꯀꯧꯔꯥ? ꯁꯤ ꯑꯣꯏꯔꯗꯤ ꯀꯣꯔꯤꯌꯥꯒꯤ ꯍꯤꯔꯣ ꯃꯥꯜꯂꯦ꯫ ꯋꯥꯈꯜ ꯅꯨꯡꯉꯥꯏꯔꯒ ꯅꯨꯄꯥ ꯃꯁꯛ ꯐꯖꯕ ꯀꯣꯏꯗꯗꯤ ꯌꯥꯗ꯭ꯔꯦꯍꯦ꯫ ꯌꯦꯡꯕꯩ ꯋꯥꯅꯤ, ꯊꯃꯣꯏ ꯈꯪꯂꯛꯄꯩ ꯋꯥꯅꯤ, ꯅꯃꯤꯠ ꯅꯅꯥꯗꯣ ꯆꯣꯏꯕ꯭ꯔꯥ ꯌꯦꯡꯕꯩ ꯋꯥꯅꯤ꯫ ꯅꯪꯅ ꯆꯦꯜꯂꯛꯄ ꯉꯥꯏꯕꯩ ꯋꯥꯅꯤ, ꯍꯥꯏꯔꯛꯄ ꯉꯥꯏꯕꯩ ꯋꯥꯅꯤ꯫ ꯐꯪꯗꯕ ꯇꯥꯔꯕ ꯅꯊꯟꯇꯅꯤ ꯆꯥꯛꯇꯣꯏꯁꯦ꯫ ꯆꯥꯛꯇꯣꯏꯁꯦ, ꯆꯥꯛꯇꯣꯏꯁꯦ, ꯅꯪ ꯅꯊꯟꯇꯅꯤ ꯆꯥꯛꯇꯣꯏꯁꯦ, ꯆꯥꯛꯇꯣꯏꯁꯦ꯫ ꯋꯥꯁꯨ ꯃꯠꯇ ꯉꯥꯡꯗꯅ ꯃꯣꯃꯣꯇ ꯅꯣꯛꯄ, ꯇꯨꯃꯤꯟ ꯇꯨꯃꯤꯟ ꯌꯦꯡꯕꯗꯣ ꯑꯩꯅ ꯀꯜꯂꯛꯄ, ꯅꯪꯕꯨ ꯂꯥꯛꯄ ꯉꯥꯏꯕꯗ ꯄꯨꯛꯅꯤꯡꯁꯦ ꯋꯥꯖꯩꯗꯣ꯫ ꯕ꯭ꯔꯣ, ꯂꯣꯏꯔꯦ꯫ ꯃꯤꯀꯨꯞꯁꯤꯕꯨ ꯑꯩꯅ ꯀꯤꯈꯤ꯫ ꯅꯪꯅ ꯂꯥꯞꯅ ꯆꯠꯈꯤ꯫ ꯎꯅ ꯌꯥꯎꯗ꯭ꯔꯕ ꯑꯃ ꯏꯔꯣ ꯀꯗꯥꯏꯗ ꯊꯤꯔꯤ ꯅꯨꯡꯉꯥꯏꯔ꯫ ꯃꯇꯧ ꯃꯥꯟꯗꯅ ꯌꯥꯝ ꯅꯩꯔꯝꯃꯤꯀꯣ꯫ ꯃ꯭ꯌꯨꯖꯤꯛ! ꯅꯪꯅ ꯂꯥꯞꯅ ꯆꯠꯈꯤꯕꯗ ꯑꯣꯏꯍꯧꯒꯗꯧꯔꯕ ꯄꯨꯟꯁꯤ ꯎꯅ ꯌꯥꯎꯗ꯭ꯔꯕ ꯑꯃ ꯇꯥꯡꯖꯅꯤꯡꯅ ꯂꯩꯈ꯭ꯔꯕ ꯏꯔꯣꯟ ꯂꯨꯞꯈ꯭ꯔꯕꯗ ꯀꯗꯥꯏꯗꯕꯨ ꯊꯤꯔꯤ ꯍꯩꯃꯥꯏꯗ꯫ it, like it. ꯇꯥꯕ꯭ꯔꯥ ꯅꯨꯄꯥ? ꯃꯁꯤꯒꯤ ꯅꯍꯥꯛꯀꯤꯗꯤ ꯅꯄꯨꯔꯣꯏꯕꯤ, ꯅꯍꯥꯛꯀꯤ ꯅꯨꯄꯤꯕꯨ ꯀꯧꯊꯣꯔꯛꯑꯣꯅ ꯍꯪꯉꯛꯇꯕ ꯀ꯭ꯋꯥ ꯆꯥꯅꯤꯡꯗꯦ꯫ ꯅꯍꯥꯛꯀꯤ ꯅꯆꯥꯅꯨꯄꯥ ꯅꯨꯄꯥ ꯍꯥꯏꯕꯒꯤ ꯁꯤꯡꯅꯗꯕ ꯑꯅꯤꯁꯨ ꯑꯩꯅ ꯇꯞꯄ ꯄꯥꯝꯃꯤ꯫ ꯅꯨꯄꯤ ꯑꯣꯏꯕꯤꯅꯤꯅ, ꯅꯨꯄꯤ ꯑꯣꯏꯕꯤꯅ ꯇꯞꯄ ꯄꯥꯝꯃꯤ꯫ ꯍꯦ, ꯁꯨꯝꯕ ꯀ꯭ꯋꯥꯔꯒ ꯌꯥꯕ꯭ꯔꯥ? ꯑꯦ! ꯊꯛ ꯊꯛ ꯍꯥꯞꯆꯜꯂꯣ꯫ ꯐꯖꯅ ꯀꯥꯏꯔꯦ ꯑꯃꯨꯛ꯫ ꯃꯁꯤꯡ ꯇꯥꯔꯛꯀꯅꯤ꯫ ꯁꯨꯝꯕ ꯑꯗꯨꯝꯕ ꯀ꯭ꯋꯥ꯫ ꯅꯨꯄꯤ ꯑꯣꯏꯕꯤꯅꯤꯅ, ꯅꯨꯄꯤ ꯑꯣꯏꯕꯤꯅ ꯇꯞꯄ ꯄꯥꯝꯃꯤ꯫ ꯍꯦ, ꯁꯨꯝꯕ ꯀ꯭ꯋꯥꯔꯒ ꯌꯥꯕ꯭ꯔꯥ? ꯁꯤꯕꯨ ꯕꯣꯔꯃꯥꯅ ꯂꯥꯛꯏꯅꯦ, ꯈꯥꯎꯁꯤ ꯐꯣꯠ ꯂꯥꯎꯗꯅ ꯇꯧꯔꯤꯅꯦ꯫ ꯈꯥꯎꯁꯤ ꯐꯣꯠ ꯂꯥꯎ꯫ ꯁꯤ ꯕꯣꯔꯃꯥꯅ ꯂꯥꯛꯏꯅꯦ ꯁꯤꯕꯨ꯫ ꯂꯨꯍꯣꯡꯕꯒꯤ ꯁꯅꯥꯕꯨꯟ ꯄꯨꯅꯕꯒꯤ ꯑꯩꯕꯨ ꯀꯧꯊꯣꯛꯇꯅ ꯂꯦꯞꯍꯜꯂꯦ꯫ ꯑꯗꯨꯒ ꯄ꯭ꯔꯤꯌꯥꯗꯔꯁꯤꯅꯤꯅ ꯊꯣꯛꯂꯛꯑꯒ ꯑꯩꯗꯤ ꯏꯔꯨꯖꯗꯕꯤꯅꯤ꯫ ꯁꯨꯃꯥꯏꯅ ꯃꯤꯒꯤ ꯑꯐꯕ ꯏꯔꯨꯖꯗꯕ ꯅꯨꯄꯤꯅ꯫ ꯏꯔꯨꯖꯗꯕꯤ꯫ ꯂꯨꯍꯣꯡꯕꯒꯤ ꯁꯅꯥꯕꯨꯟ ꯄꯨꯅꯕꯒꯤ ꯑꯩꯕꯨ ꯀꯧꯊꯣꯛꯇꯅ ꯂꯦꯞꯍꯜꯂꯦ꯫ ꯑꯗꯨꯒ ꯄ꯭ꯔꯤꯌꯥꯗꯔꯁꯤꯅꯤꯅ ꯊꯣꯛꯂꯛꯑꯒ ꯑꯩꯗꯤ ꯏꯔꯨꯖꯗꯕꯤꯅꯤ꯫ ꯁꯨꯃꯥꯏꯅ ꯃꯤꯒꯤ ꯑꯐꯕ ꯏꯔꯨꯖꯗꯕ ꯅꯨꯄꯤꯅ ꯁꯅꯥꯕꯨꯟ ꯄꯨꯅꯕ꯫ ꯁꯅꯥꯕꯨꯟ ꯄꯨꯕ ꯌꯥꯔꯣꯏ ꯍꯥꯏꯗꯅ ꯑꯩꯒꯤ ꯁꯅꯥꯕꯨꯟꯗꯣ ꯏꯆꯟꯒꯤ ꯃꯃꯥꯅ ꯃꯨꯟꯈ꯭ꯔꯦ꯫ ꯃꯨꯟꯈ꯭ꯔꯦ, ꯃꯨꯟꯈ꯭ꯔꯦ꯫ ꯑꯦꯛꯇꯤꯡꯒꯗꯤ ꯄꯨꯔꯥ ꯐꯤꯂꯝ ꯀꯨꯝ ꯌꯥꯅꯤ꯫ ꯑꯕꯦꯝꯃ! ꯅꯣꯏ ꯑꯩꯈꯣꯏ ꯂꯩꯔꯦꯅ ꯀꯣꯏꯆꯠ ꯍꯪꯒꯠ ꯍꯪꯒꯠ ꯆꯠꯄ ꯂꯩꯔꯦꯀꯣ꯫ ꯁꯅꯥ ꯑꯃ ꯂꯧꯊꯣꯛꯇ꯭ꯔꯦ꯫ ꯑꯉꯥꯡ ꯑꯣꯏꯔꯤꯀꯥꯟꯗ ꯁꯤꯈꯤꯕ ꯁꯅꯥ꯫ ꯕꯣꯜ ꯑꯃ, ꯕꯣꯜ ꯌꯥꯎꯕꯤ ꯁꯅꯥꯒꯗꯣ꯫ ꯁꯥꯃꯨ ꯃꯈꯣꯡ꯫ ꯅꯣꯏ ꯐꯝꯒꯦ ꯑꯗꯩꯅꯦ꯫ ꯉꯁꯤ ꯀꯅꯥꯝ ꯂꯩꯔꯝꯗꯦ, ꯀꯃꯥꯏꯅ ꯇꯧꯔꯤꯅꯣ, ꯍꯥ? ꯅꯣꯏ ꯐꯝꯒꯦ, ꯐꯝꯒꯦꯗꯤ ꯄꯪꯍꯥꯏꯗ ꯍꯥꯏ꯫ ꯁꯨꯛꯂꯩ ꯍꯦꯛ ꯂꯩꯔꯝꯗꯦ꯫ ꯀꯃꯥꯏ ꯊꯧꯅꯤ? ꯀꯃꯥꯏ ꯉꯥꯡꯅꯅꯤ? ꯁꯥꯃꯨ ꯃꯈꯣꯡꯗ ꯐꯝꯖꯒꯦ꯫ ꯑꯃꯁꯨ ꯂꯩꯗꯥꯏꯅꯦ, "ꯄꯨꯈ꯭ꯔꯤꯗ ꯍꯤꯟꯖꯥꯡ ꯊꯣꯡꯖꯒꯦ"꯫ ꯄꯨꯈ꯭ꯔꯤꯗ ꯍꯤꯟꯖꯥꯡ ꯊꯣꯡꯕ꯫ ꯅꯨꯄꯤꯗ ꯄꯤꯒꯦꯅ ꯑꯆꯥꯄꯣꯠ ꯈꯔ ꯂꯩꯕꯅꯤ꯫ ꯑꯗꯨꯕꯨ ꯑꯃꯁꯨ ꯂꯧ, ꯑꯃꯅꯁꯨ ꯂꯧ, ꯑꯃꯒꯤꯁꯨ ꯂꯧ, ꯑꯃꯒꯤꯁꯨ ꯂꯧ꯫ ꯀꯩꯗꯧꯅꯗꯣꯏꯅꯣ? ꯑꯩꯈꯣꯏꯅ ꯑꯣꯏꯅ ꯆꯥꯊꯣꯛꯑꯒꯦꯅ ꯄꯨꯔ ꯂꯥꯛꯑꯝꯃꯤ꯫ ꯑꯆꯥꯄꯣꯠ ꯄꯤꯔꯝꯗꯥꯏꯗ ꯊꯤꯡꯖꯤꯟꯅꯔꯦ ꯃꯌꯥꯝ ꯑꯃ꯫ ꯑꯆꯥꯄꯣꯠ ꯄꯤꯔꯝꯗꯥꯏꯗ ꯃꯌꯥꯝ ꯐꯪꯖꯅꯔꯦ꯫ ꯀꯩꯗꯧꯗꯣꯏꯅꯣ ꯃꯣꯏꯅ ꯑꯆꯥꯄꯣꯠ ꯑꯃꯁꯨ ꯄꯤꯁꯟ, ꯑꯃꯁꯨ ꯄꯤꯁꯟ꯫ ꯁꯤꯗ ꯃꯣꯏꯅ ꯆꯂꯥꯛ ꯇꯧ ꯌꯥꯕ꯭ꯔꯣ? ꯑꯗꯨ ꯇꯧꯕꯗꯤ ꯑꯩꯈꯣꯏ ꯆꯥꯊꯣꯛꯀꯦ꯫ ꯍꯩ ꯃꯍꯤꯒ ꯂꯣꯏ ꯊꯛꯇꯣꯛꯀꯗꯕꯅꯤ꯫ ꯍꯩ ꯃꯍꯤꯒꯁꯦ ꯍꯩꯊꯔꯣ, ꯊꯛꯇꯣꯛꯁꯤ꯫ ꯊꯛꯇꯣꯛꯀꯦ꯫ ꯂꯩꯁꯥꯕꯤ ꯑꯣꯏꯔꯀꯥꯟꯗ ꯀꯩꯝ ꯈꯜꯂꯝꯃꯣꯏꯕꯀꯣ꯫ ꯃꯧ ꯑꯣꯏꯔꯀꯥꯟꯗ ꯅꯨꯄꯥ ꯃꯌꯥꯝ ꯀꯣꯏꯔꯛꯈꯤꯕ ꯅꯨꯄꯤꯁꯦ, ꯃꯧ ꯑꯣꯏꯔꯀꯥꯟꯗꯗꯤ ꯍꯌꯦꯡ ꯃꯥꯅ ꯀꯣꯏꯔꯝꯕ, ꯑꯃꯁꯨ ꯀꯣꯏꯔꯝꯕ, ꯀꯛꯆꯤꯡꯗꯒꯤ ꯀꯣꯏꯔꯝꯕ, ꯌꯥꯏꯔꯤꯄꯣꯛꯇꯒꯤ ꯀꯣꯏꯔꯝꯕ, ꯑꯗꯒꯤ ꯂꯝꯐꯦꯜꯗꯒꯤ ꯀꯣꯏꯔꯝꯕ, ꯑꯗꯒꯤ ꯁꯤꯡꯖꯃꯩꯗꯒꯤ ꯀꯣꯏꯔꯝꯕ ꯃꯌꯥꯝꯗꯣ ꯃꯊꯪ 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 ꯃꯧ ꯑꯣꯏꯔꯀꯥꯟꯗ ꯊꯦꯡꯅꯔꯗꯤ, ꯅꯨꯄꯤ ꯈꯨꯗꯤꯡꯃꯛꯄꯨꯗꯤ ꯅꯠꯇꯦꯀꯣ, ꯅꯨꯄꯤ ꯑꯃꯅꯤ ꯁꯨꯝ ꯑꯇꯧꯕ ꯈꯔꯗꯣ ꯍꯥꯏꯕ ꯋꯥꯅꯤ꯫ ꯐꯣꯇꯣ ꯀꯥꯞꯄ ꯂꯥꯛꯑꯦ, ꯅꯪ ꯅꯃꯥꯏꯗꯣ ꯂꯣꯏ ꯂꯣꯏꯔꯦ, ꯑꯝꯇ ꯃꯥꯏ ꯃꯊꯛꯀꯤꯗꯣ, ꯃꯥꯏ ꯃꯊꯛꯀꯤꯗꯣ꯫ ꯆꯤꯔꯥꯏ ꯈꯨꯝꯃꯨ, ꯑꯩ ꯏꯁꯄꯦꯛ ꯂꯧꯊꯣꯛꯈꯤꯅꯨ, ꯆꯤꯔꯥꯏ ꯈꯨꯝꯃꯨ꯫ ꯏꯇꯥꯎ, ꯁꯤꯗꯤ ꯃꯔꯦꯡ ꯅꯠꯇꯦ, ꯅꯨꯔꯥꯅꯦ꯫ ꯃꯔꯦꯡ ꯅꯠꯇꯦ, ꯅꯨꯔꯥꯅꯦ꯫ ꯅꯥꯝ ꯅꯥꯝꯃ ꯂꯥꯝ ꯂꯥꯝ ꯊꯝꯅꯔꯝꯃꯤꯁꯤꯗꯤ꯫ ꯂꯨꯍꯣꯡꯕꯅꯤꯅ ꯃꯤ ꯃꯌꯥꯝ ꯇꯤꯟꯕꯅꯤꯅ ꯃꯥꯡꯈꯤꯕꯒꯤ ꯀꯩꯅꯣꯁꯨ ꯌꯥꯏꯑꯕꯀꯣ, ꯑꯗꯨꯅ ꯆꯦꯛꯁꯤꯟ ꯊꯧꯔꯥꯡ ꯂꯧꯕꯗꯣ꯫ ꯅꯨꯄꯤ ꯅꯣꯏꯅ ꯁꯤꯗ ꯍꯥꯞꯄ ꯌꯥꯔꯒ ꯅꯨꯄꯥ ꯑꯩꯈꯣꯏꯗꯤ ꯁꯤꯗ ꯍꯥꯞꯄ ꯀꯔꯤꯒꯤ ꯌꯥꯔꯣꯏ? ꯉꯥꯡꯅꯤ ꯀꯥꯏꯅ꯫ ꯍꯥꯞꯀꯗꯕꯅꯦ, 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 ꯍꯥꯞꯀꯗꯕꯅꯦ꯫ No, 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 no. ꯌꯥꯗ꯭ꯔꯦ, ꯌꯥꯗ꯭ꯔꯦ, ꯌꯥꯗ꯭ꯔꯦ꯫ ꯃꯇꯝꯁꯦ ꯄꯨꯡ ꯑꯣꯟ ꯑꯣꯜꯂꯦ꯫ ꯑꯉꯥꯡꯅ ꯑꯍꯟ ꯁꯥꯔꯦ꯫ ꯇꯁꯦꯡꯅ ꯂꯥꯏꯔꯤꯛ ꯄꯥꯕ ꯑꯣꯏꯇꯥꯔꯒꯗꯤ ꯂꯥꯏꯔꯤꯛꯇꯤ ꯍꯩꯅꯤ, ꯇꯧꯁꯟꯅꯕ ꯑꯣꯏꯇꯥꯔꯗꯤ ꯍꯩꯔꯣꯏꯍꯦ꯫ ꯀꯩꯅꯣꯅꯦ, ꯑꯩꯉꯣꯟꯗ ꯃꯤ ꯃꯈꯜ ꯑꯅꯤ ꯂꯩ꯫ ꯌꯦꯛꯅꯕ ꯍꯥꯏꯕ ꯑꯃ, ꯏꯃꯥꯟꯅꯕ ꯍꯥꯏꯕ, ꯇꯤꯟꯅꯕ ꯍꯥꯏꯕ ꯑꯃ꯫ ꯑꯗꯨ ꯅꯠꯇꯦ꯫ ꯑꯩꯉꯣꯟꯗ ꯃꯤ ꯃꯈꯜ ꯃꯔꯤ ꯂꯩ꯫ ꯅꯨꯄꯥ ꯍꯥꯏꯕ ꯑꯃ, ꯅꯨꯄꯤ ꯍꯥꯏꯕ ꯑꯃ, ꯍꯣꯃꯣ ꯍꯥꯏꯕ ꯑꯃ, ꯉꯥꯛꯄꯤꯒꯅꯤ, ꯇ꯭ꯔꯥꯟꯁꯖꯦꯟꯗꯔ ꯍꯥꯏꯕ ꯑꯃ, ꯇꯣꯝꯕꯣꯏ ꯍꯥꯏꯕ ꯑꯃ, ꯃꯤ ꯃꯈꯜ ꯃꯔꯤꯈꯛ ꯂꯩꯌꯦꯕ꯫ ꯑꯩ ꯁꯥꯒꯨꯝꯕꯗꯤ ꯇꯤꯟꯅꯗꯦ, ꯃꯤ ꯃꯈꯜ ꯃꯔꯤꯁꯤ ꯈꯛ ꯇꯤꯟꯅꯩ꯫ ꯃꯊꯪ ꯚꯤꯗꯤꯑꯣ ꯊꯦꯡꯅꯔꯁꯤ꯫ ꯃꯤꯀꯨꯞ ꯈꯨꯗꯤꯡ ꯅꯪꯒꯤ ꯁꯛꯇꯝꯅ ꯏꯪꯅ ꯇꯞꯅ ꯑꯩꯒꯤ ꯋꯥꯈꯜꯗ, ꯃꯤꯀꯨꯞ ꯈꯨꯗꯤꯡ ꯅꯪꯒꯤ ꯁꯛꯇꯝꯅ꯫